ꯏꯟꯇꯥꯁ ꯐꯥꯎꯟꯗꯦꯁꯟꯅ Jawaharlal Nehru Institute of Medical Sciences, ꯖꯦꯅꯤꯝꯁꯀꯤ department of ꯃꯦꯗꯤꯁꯤꯟꯒ ꯄꯨꯜꯂꯒ ꯄ꯭ꯂꯥꯁꯃꯥ ꯗꯤꯔꯥꯏꯚ ꯐꯦꯛꯇꯔ 8ꯀꯤ ꯍꯤꯗꯥꯛꯁꯤꯡ ꯄꯦꯁꯦꯟꯠꯁꯤꯡꯗ ꯂꯦꯝꯅ ꯌꯦꯟꯊꯣꯛꯈ꯭ꯔꯦ꯫ ꯍꯦꯃꯣꯐꯤꯂꯤꯌꯥ ꯄꯦꯁꯦꯟꯠ ꯑꯦꯁꯤꯁꯇꯦꯟꯁ ꯄ꯭ꯔꯣꯒ꯭ꯔꯥꯝꯒꯤ ꯁꯔꯨꯛ ꯑꯃ ꯑꯣꯏꯅ ꯖꯦꯅꯤꯝꯁꯀꯤ ꯗꯤꯄꯥꯔꯠꯃꯦꯟꯠ ꯑꯣꯐ ꯃꯦꯗꯤꯁꯤꯟꯗ ꯄꯥꯡꯊꯣꯛꯄ ꯊꯧꯔꯝ ꯑꯗꯨꯗ ꯏꯟꯇꯥꯁ ꯐꯥꯎꯟꯗꯦꯁꯟꯒꯤ ꯃꯦꯝꯕꯔ ꯑꯃꯁꯨꯡ ꯖꯦꯅꯤꯝꯁꯀꯤ ꯗꯤꯄꯥꯔꯠꯃꯦꯟꯠ ꯑꯣꯐ ꯃꯦꯗꯤꯁꯤꯟꯒꯤ ꯑꯦꯁꯣꯁꯤꯌꯦꯠ ꯄ꯭ꯔꯣꯐꯦꯁꯔ ꯗꯣꯛꯇꯔ ꯏꯔꯣꯝ ꯑꯅꯤꯜꯁꯨ ꯁꯔꯨꯛ ꯌꯥꯈꯤ꯫ ꯍꯤꯗꯥꯛ ꯂꯥꯡꯊꯛ ꯌꯦꯟꯊꯣꯛꯄꯒꯤ ꯊꯧꯔꯝ ꯑꯗꯨꯒ ꯃꯔꯤ ꯂꯩꯅꯅ ꯗꯣꯛꯇꯔ ꯏꯔꯣꯝ ꯑꯅꯤꯜꯅ ꯍꯥꯏ, ꯍꯦꯃꯣꯐꯤꯂꯤꯌꯥꯅ ꯅꯥꯔꯕ ꯄꯦꯁꯦꯟꯠꯁꯤꯡ ꯑꯁꯤ ꯍꯛꯆꯥꯡꯗꯒꯤ ꯀꯔꯤꯒꯨꯝꯕ ꯏ ꯊꯣꯛꯄ ꯍꯧꯈ꯭ꯔꯕꯗꯤ ꯈꯛꯎ ꯍꯥꯏꯕ ꯌꯥꯗꯦ꯫ ꯂꯥꯏꯅꯥ ꯑꯁꯤ ꯏ ꯌꯥꯝꯅ ꯊꯣꯛꯄꯒꯤ ꯂꯥꯏꯅꯥ ꯍꯥꯏꯔꯒꯁꯨ ꯈꯪꯅꯩ꯫ ꯂꯥꯏꯅꯥ ꯑꯁꯤ ꯅꯨꯄꯥ ꯈꯛꯇ ꯅꯠꯇꯅ ꯅꯨꯄꯤꯗꯁꯨ ꯅꯥꯕꯒꯤ ꯆꯥꯡ ꯍꯦꯟꯒꯠꯂꯛꯄ ꯊꯦꯡꯅꯔꯦ꯫ ꯃꯔꯝ ꯑꯗꯨꯅ ꯂꯥꯏꯅꯥ ꯑꯁꯤꯒꯤ ꯍꯤꯗꯥꯛ ꯃꯈꯜ ꯑꯃ ꯑꯣꯏꯔꯤꯕ ꯄ꯭ꯂꯥꯁꯃꯥ ꯗꯤꯔꯥꯏꯚ ꯐꯦꯛꯇꯔ 8 ꯑꯁꯤ ꯍꯦꯃꯣꯐꯤꯂꯤꯌꯥ ꯄꯦꯁꯦꯟꯠꯁꯤꯡꯗ ꯌꯦꯟꯊꯣꯛꯄꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯐꯥꯔꯃꯥꯁꯤꯇꯤꯀꯦꯜꯒꯤ ꯃꯣꯏꯒꯤ CSR project ꯍꯥꯏꯗꯅ ꯑꯗꯨꯒꯤ ꯃꯈꯥꯗ ꯇꯧꯖꯕꯅꯤ꯫ ꯍꯤꯗꯥꯛ ꯃꯃꯤꯡꯁꯦ ꯑꯩꯈꯣꯏꯅ ꯐꯦꯛꯇꯣꯁꯤꯜ ꯀꯧꯋꯦ꯫ ꯃꯁꯤꯒ ꯑꯩꯈꯣꯏꯅ ꯄ꯭ꯂꯥꯁꯃꯥ ꯗꯤꯔꯥꯏꯚ ꯍꯥꯏꯔꯤꯁꯦ ꯀꯩꯅꯣ ꯍꯥꯏꯕꯗꯤ ꯑꯩꯈꯣꯏꯒꯤ ꯍ꯭ꯌꯨꯃꯦꯟ ꯏꯐꯦꯛꯇꯒꯤ ꯁꯦꯝꯃꯛꯄ ꯄ꯭ꯂꯥꯁꯃꯥ ꯗꯤꯔꯥꯏꯚ ꯍꯥꯏ꯫ ꯃꯁꯤꯗꯩꯗꯗꯤ ꯑꯩꯈꯣꯏꯒꯤ ꯀꯥꯟꯅꯕ ꯅꯨꯡꯉꯥꯏꯕ ꯈꯔ ꯑꯃꯁꯨ ꯌꯥꯎꯏ꯫ ꯃꯁꯤꯒꯤ ꯀꯥꯟꯅꯕꯁꯤꯅ ꯀꯩꯅꯣ ꯍꯥꯏꯔꯒꯗꯤ ꯑꯩꯈꯣꯏꯒꯤ ꯚꯣꯟ ꯋꯤꯂꯤꯕ꯭ꯔꯥꯟ ꯐꯦꯛꯇꯔ ꯍꯥꯏꯕ ꯈꯔ ꯌꯥꯎꯏ꯫ ꯁꯤꯒꯤ ꯚꯣꯟ ꯋꯤꯂꯤꯕ꯭ꯔꯥꯟ ꯐꯦꯛꯇꯔꯁꯦ ꯃꯁꯤꯒꯤ ꯌꯥꯎꯔꯒꯗꯤ ꯑꯩꯈꯣꯏꯅ ꯑꯅꯥꯕ ꯑꯃ ꯚꯣꯟ ꯋꯤꯂꯤꯕ꯭ꯔꯥꯟ ꯗꯤꯖꯤꯖ ꯍꯥꯏꯕꯁꯦ ꯃꯁꯤꯗꯁꯨ ꯀꯥꯟꯅꯩꯌꯦ꯫ ꯍꯟꯗꯛꯀꯤ ꯋꯥꯔꯜ ꯍꯤꯃꯣꯐꯤꯂꯤꯌꯥ ꯗꯦꯒꯤ ꯑꯩꯈꯣꯏꯒꯤ ꯊꯤꯝꯁꯦ ꯑꯦꯛꯁꯦꯁ ꯐꯣꯔ ꯑꯣꯜ, ꯍꯥꯏꯕꯗꯤ ꯃꯤ ꯈꯨꯗꯤꯡꯃꯛ ꯐꯦꯛꯇꯔꯁꯦ ꯐꯪꯍꯟꯕꯤꯌꯨ ꯍꯥꯏꯕ꯫ ꯑꯗꯨꯒ girl and women also bleed, ꯍꯥꯏꯕꯗꯤ ꯃꯇꯝ ꯑꯃꯗꯗꯤ ꯑꯩꯈꯣꯏꯅ ꯍꯤꯃꯣꯐꯤꯂꯤꯌꯥ ꯍꯥꯏꯔꯒꯗꯤ ꯅꯨꯄꯥ ꯈꯛꯇꯪ ꯑꯣꯏꯅ ꯕ꯭ꯂꯤꯗꯤꯡ ꯇꯧꯕꯩ ꯈꯟꯅꯔꯝꯃꯦ꯫ ꯑꯗꯣ ꯉꯁꯤꯗꯤ ꯑꯩꯈꯣꯏꯅ ꯍꯥꯏꯅꯤꯡꯕꯗꯤ ꯚꯣꯟ ꯋꯤꯂꯤꯕ꯭ꯔꯥꯟ ꯗꯤꯖꯤꯖ ꯍꯥꯏꯕꯁꯦ ꯅꯨꯄꯤꯗ ꯇꯧꯒꯜꯂꯤ꯫ ꯃꯁꯤꯒꯤ ꯇꯧꯕ ꯆꯥꯡꯁꯦ 100ꯒꯤ ꯃꯅꯨꯡꯗ ꯃꯤ ꯑꯃ ꯅꯥꯕ ꯌꯥꯏ ꯍꯥꯏ, 1%꯫ ꯑꯗꯨ ꯑꯣꯏꯇꯥꯔꯗꯤ ꯃꯅꯤꯄꯨꯔꯗ ꯇꯔꯦꯠꯀꯨꯝꯕ ꯂꯩ ꯚꯣꯟ ꯋꯤꯂꯤꯕ꯭ꯔꯥꯟ ꯗꯤꯖꯤꯖꯁꯦ꯫ ꯍꯤꯃꯣꯐꯤꯂꯤꯌꯥ 50ꯃꯨꯛ ꯂꯩ꯫ ꯍꯤꯃꯣꯐꯤꯂꯤꯌꯥ Aꯁꯤꯅ ꯈ꯭ꯋꯥꯏ ꯀꯃꯟꯅꯤ, 52ꯃꯨꯛ ꯂꯩ꯫ ꯍꯤꯃꯣꯐꯤꯂꯤꯌꯥ Bꯁꯤꯅ 9, 10ꯃꯨꯛ ꯂꯩ꯫ ꯑꯗꯨ ꯑꯣꯏꯇꯥꯔꯗꯤ ꯈ꯭ꯋꯥꯏꯗꯒꯤ ꯍꯦꯟꯅ ꯀꯃꯟ ꯑꯣꯏꯕ ꯑꯅꯥꯕꯁꯦ ꯑꯟꯗꯔ ꯔꯤꯄꯣꯔꯇꯤꯡ ꯑꯣꯏꯌꯦꯕ꯫ ꯃꯤꯟꯁ